ꯊꯥꯏꯅ ꯃꯃꯥꯡꯉꯩꯗ ꯈꯨꯡꯒꯪ ꯑꯃꯗ ꯑꯃꯨ ꯑꯃꯗꯤ ꯑꯉꯧ ꯀꯧꯕ ꯌꯥꯝꯅ ꯂꯨꯅ ꯆꯥꯟꯅ ꯇꯤꯟꯅꯖꯕ ꯃꯔꯨꯞ ꯑꯅꯤꯈꯛ ꯂꯩꯔꯝꯃꯤ꯫ ꯑꯉꯥꯡ ꯑꯣꯏꯔꯤꯉꯩꯗ ꯀꯔꯤꯒꯨꯝꯕ ꯃꯍꯩ ꯃꯁꯤꯡ ꯑꯃꯠꯇ ꯇꯝꯍꯧꯗꯕꯗꯒꯤ ꯃꯤꯒꯤ ꯐꯛꯂꯥꯡ ꯋꯥꯏ ꯇꯩꯔꯨꯕ, ꯁꯤꯡ ꯈꯥꯏꯔꯨꯕ, ꯈꯣꯡꯕꯥꯜ ꯇꯧꯔꯨꯕ, ꯂꯩꯄꯜ ꯊꯣꯜꯂꯨꯕꯅꯆꯤꯡꯕ ꯇꯧꯗꯨꯅ ꯃꯇꯨ ꯃꯆꯥ ꯊꯥꯛꯂꯛꯄꯕꯨ ꯅꯪꯕꯅ ꯑꯁꯨꯝ ꯍꯦꯟꯖꯤꯜꯂꯛꯇꯨꯅ ꯈꯨꯗꯣꯡ ꯆꯥꯔꯛꯇ꯭ꯔꯦ꯫ ꯅꯣꯡꯃꯗꯤ ꯃꯈꯣꯏ ꯑꯅꯤ ꯆꯤꯛꯅ ꯀꯔꯤ ꯇꯧꯁꯤꯒꯦ ꯍꯥꯏꯗꯨꯅ ꯋꯥ ꯇꯥꯅꯔꯦ꯫ ꯑꯃꯨꯅ ꯍꯥꯏꯔꯛꯏ, "ꯏꯇꯥꯎ, ꯑꯩꯈꯣꯏ ꯑꯅꯤꯅ ꯊꯕꯛ ꯁꯨꯔꯤꯕꯅꯤ ꯍꯥꯏꯗꯨꯅ ꯁꯨꯔꯤꯕꯁꯤꯅꯗꯤ ꯏꯄꯨꯝꯗ ꯊꯤꯠꯂꯒ ꯇꯣꯛꯏ꯫ ꯅꯨꯄꯤ ꯑꯉꯥꯡ ꯊꯥꯛꯄ ꯉꯝꯕꯒꯤ ꯋꯥ ꯂꯩꯇꯦ꯫ ꯑꯗꯨꯅꯗꯤ ꯑꯩꯈꯣꯏ ꯑꯅꯤ ꯂꯝ ꯀꯣꯏꯅ ꯆꯠꯂꯒ ꯃꯇꯤꯛ ꯆꯥꯕ ꯑꯣꯖꯥ ꯊꯤꯗꯨꯅ ꯏꯍꯩ ꯏꯁꯤꯡ ꯇꯝꯂꯨꯔꯁꯤ꯫" ꯋꯥꯐꯝ ꯑꯁꯤ ꯃꯈꯣꯏ ꯑꯅꯤꯃꯛ ꯌꯥꯅꯔꯗꯨꯅ ꯌꯨꯝꯒꯤ ꯃꯤꯁꯤꯡ ꯇꯥꯛꯂꯝꯂꯒ ꯅꯝꯕꯣ ꯃꯆꯥ ꯑꯃꯃꯝ ꯄꯣꯔꯗꯨꯅ ꯃꯍꯩ ꯇꯝꯕ ꯆꯠꯈ꯭ꯔꯦ꯫ ꯑꯃꯨꯒ ꯑꯉꯧꯒ ꯃꯔꯨꯞ ꯑꯅꯤꯅ ꯃꯌꯨꯝꯗꯒꯤ ꯊꯣꯔꯛꯇꯨꯅ ꯅꯨꯃꯤꯠ 10ꯅꯤꯔꯣꯝ ꯆꯠꯂꯕꯒꯤ ꯃꯇꯨꯡꯗ ꯑꯍꯜ ꯑꯃ ꯊꯦꯡꯅꯔꯦ꯫ ꯁꯛꯈꯪ ꯃꯥꯏꯈꯪꯅꯔꯕ ꯃꯇꯨꯡꯗ ꯑꯍꯜ ꯑꯗꯨꯅ ꯃꯈꯣꯏꯕꯨ ꯍꯔꯥꯎ ꯍꯔꯥꯎ ꯇꯧꯕꯤꯗꯨꯅ ꯃꯈꯣꯏꯅ ꯍꯥꯏꯖꯕ ꯋꯥꯐꯝꯗꯨ ꯌꯥꯕꯤꯔꯦ꯫ ꯑꯍꯜ ꯑꯗꯨꯕꯨ ꯑꯣꯖꯥ ꯑꯣꯏꯅ ꯂꯧꯖꯗꯨꯅ ꯑꯣꯖꯥꯒꯤ ꯌꯨꯝꯗ ꯊꯕꯛ ꯏꯪꯈꯥꯡ ꯁꯨꯗꯨꯅ ꯃꯈꯣꯏ ꯑꯅꯤ ꯃꯍꯩ ꯇꯝꯅꯕ ꯑꯁꯨꯝ ꯂꯩꯔꯛꯄꯁꯤꯅ ꯃꯇꯝ ꯐꯅ ꯀꯨꯏꯁꯤꯜꯂꯛꯂꯦ꯫ ꯑꯗꯨꯕꯨ ꯅꯣꯡꯃꯇꯁꯨ ꯑꯍꯜ ꯑꯗꯨꯅ ꯃꯈꯣꯏꯕꯨ ꯀꯔꯤꯃꯠꯇ ꯇꯝꯕꯤꯗꯦ꯫ ꯃꯈꯣꯏ ꯑꯅꯤꯅ ꯑꯣꯖꯥ ꯈꯜꯂꯤꯕꯅꯤ ꯍꯥꯏꯗꯨꯅ ꯊꯕꯛꯇ ꯄꯪꯁꯨꯗ ꯁꯨꯏ꯫ ꯂꯧ ꯎꯕ, ꯈꯥꯎꯕ, ꯐꯧ ꯆꯤꯡꯕ, ꯁꯤꯡ ꯌꯥꯟꯕ, ꯂꯨ ꯊꯨꯝꯕ, ꯁꯨꯃꯥꯡ ꯊꯦꯂꯣꯡ ꯁꯦꯡꯗꯣꯛ ꯁꯦꯡꯖꯤꯟ ꯅꯣꯡꯃꯇꯁꯨ ꯑꯔꯦꯝꯕꯗ ꯄꯣꯊꯥꯗꯨꯅ ꯂꯩꯊꯣꯛꯇꯦ꯫ ꯑꯗꯨꯕꯨ ꯃꯈꯣꯏ ꯑꯅꯤꯅ ꯑꯗꯨꯛ ꯌꯥꯝꯅ ꯁꯨꯔꯤ ꯅꯣꯝꯂꯤꯕꯗꯨꯒꯤ ꯀꯥꯟꯅꯕ ꯃꯆꯦꯠ ꯑꯃꯠꯇ ꯐꯪꯗ꯭ꯔꯦ꯫ ꯃꯈꯣꯏ ꯑꯅꯤ ꯀꯝꯗꯧꯁꯤꯒꯦ ꯍꯥꯏꯗꯨꯅ ꯋꯥ ꯇꯥꯅꯩ꯫ ꯑꯣꯖꯥꯅꯤ ꯍꯥꯏꯗꯨꯅ ꯂꯩꯔꯤꯕ ꯑꯍꯜꯗꯨꯅꯁꯨ ꯈꯜꯂꯤ, "ꯃꯈꯣꯏꯅ ꯑꯩꯕꯨ ꯑꯣꯖꯥꯅꯤ ꯍꯥꯏꯅ ꯊꯥꯖꯅ ꯈꯟꯖꯕꯗꯒꯤ ꯃꯈꯣꯏꯕꯨ ꯌꯨꯝꯗ ꯊꯝꯕꯅꯤ꯫ ꯀꯔꯤꯅꯣ ꯑꯩꯅ ꯃꯈꯣꯏꯗ ꯇꯝꯕꯤꯒꯗꯧꯔꯤꯕꯁꯤꯕꯨ? ꯑꯩꯗꯤ ꯀꯔꯤꯁꯨ ꯍꯩꯇꯦ꯫ ꯁꯨ ꯅꯣꯝꯕꯗ ꯃꯄꯥꯡꯒꯜ ꯇꯦꯛꯄ ꯃꯈꯩ ꯍꯣꯠꯅꯔꯤ꯫ ꯑꯗꯨꯅꯗꯤ ꯃꯈꯣꯏ ꯑꯅꯤꯃꯛ ꯊꯨꯅ ꯆꯠꯍꯟꯈꯤꯗꯕ ꯌꯥꯗ꯭ꯔꯦ꯫" ꯑꯁꯤ ꯈꯜꯂꯗꯨꯅ ꯃꯈꯣꯏ ꯑꯅꯤꯕꯨ ꯀꯧꯁꯤꯜꯂꯒ ꯑꯁꯨꯝꯅ ꯍꯥꯏꯔꯛꯏ, ꯏꯆꯥ ꯁꯥ, ꯑꯃꯨ, ꯑꯉꯧ, ꯅꯈꯣꯏ ꯑꯅꯤ ꯇꯥꯎ꯫ ꯅꯈꯣꯏꯅ ꯑꯩꯒꯤ ꯌꯨꯝꯗ ꯅꯍꯩ ꯇꯝꯂꯤꯕꯅꯤ ꯍꯥꯏꯗꯨꯅ ꯂꯩꯔꯛꯂꯤꯕꯁꯤ ꯆꯍꯤ ꯐꯥꯔꯛꯀꯗꯧꯔꯦ꯫ ꯏꯄꯥꯅꯁꯨ ꯁꯪꯗꯕꯅꯤꯅ ꯅꯈꯣꯏꯒ ꯉꯥꯏꯍꯥꯛ ꯐꯥꯎꯕ ꯐꯝꯃꯤꯟꯅꯗꯨꯅ ꯑꯄꯥꯝꯕ ꯅꯍꯩ ꯅꯁꯤꯡ ꯇꯥꯛꯄꯤ ꯇꯝꯕꯤꯕꯁꯨ ꯉꯝꯗ꯭ꯔꯦ꯫ ꯑꯗꯨꯕꯨ ꯅꯈꯣꯏꯅ ꯏꯄꯥꯕꯨ ꯑꯣꯖꯥꯅꯤ ꯈꯟꯖꯗꯨꯅ ꯃꯇꯝ ꯁꯥꯡꯅ ꯑꯩꯒꯤ ꯊꯕꯛ ꯏꯪꯈꯥꯡ ꯁꯨꯕꯤꯗꯨꯅ ꯂꯩꯔꯛꯄꯁꯤ ꯎꯕꯗ ꯏꯄꯥ ꯉꯝꯈꯩ ꯂꯩꯇꯅ ꯄꯦꯜꯂꯦ꯫ ꯉꯁꯤꯗꯤ ꯅꯈꯣꯏ ꯑꯅꯤꯗ ꯊꯧꯖꯥꯜ ꯄꯤꯔꯒꯦ꯫" ꯑꯣꯖꯥꯒꯤ ꯋꯥꯁꯤ ꯇꯥꯕꯗ ꯃꯈꯣꯏ ꯑꯅꯤꯗꯨ ꯍꯔꯥꯎꯃꯟꯈ꯭ꯔꯗꯨꯅ ꯑꯣꯖꯥꯒꯤ ꯈꯣꯡꯗ ꯇꯨꯖꯗꯨꯅ ꯇꯥꯡꯅ ꯐꯪꯒꯗꯧꯔꯤꯕ ꯊꯧꯖꯥꯜꯗꯨꯕꯨ ꯉꯥꯏꯖꯔꯤ꯫ ꯃꯈꯣꯏ ꯑꯅꯤꯒꯤ ꯃꯇꯧ ꯎꯕꯗ ꯅꯨꯡꯁꯤꯃꯟꯈ꯭ꯔꯗꯨꯅ ꯑꯣꯖꯥꯅ ꯃꯀꯣꯛꯇ ꯅꯥꯟꯕꯤꯔꯒ ꯑꯁꯨꯝꯅ ꯍꯥꯏꯔꯛꯏ, "ꯑꯣꯖꯥꯅ ꯄꯦꯟꯕꯤꯔꯕ ꯃꯈꯣꯏꯗꯨꯃꯨꯛ ꯂꯥꯏꯕꯛ ꯐꯕ ꯑꯇꯩ ꯑꯃꯨꯛ ꯂꯩꯇ꯭ꯔꯕꯅꯤ꯫ ꯉꯁꯤꯗꯒꯤ ꯅꯈꯣꯏ ꯅꯍꯩ ꯅꯁꯤꯡ ꯄꯨꯝꯅꯃꯛ ꯍꯩꯖꯕ ꯑꯣꯏꯔꯣ꯫ ꯊꯕꯛ ꯑꯃꯇꯪ ꯇꯧꯕꯗ ꯆꯥꯎꯈꯠꯄ ꯑꯣꯏꯌꯨ꯫ ꯅꯨꯡꯉꯥꯏ ꯌꯥꯏꯐꯅ ꯄꯥꯜꯂꯨ꯫ ꯉꯁꯤ ꯅꯈꯣꯏ ꯅꯌꯨꯝ ꯅꯌꯨꯝꯗ ꯍꯟꯈ꯭ꯔꯣ꯫ ꯆꯠꯂꯝꯗꯥꯏꯒꯤ ꯃꯇꯝꯁꯤꯗ ꯏꯄꯥꯅ ꯅꯈꯣꯏꯗ ꯀꯔꯤꯒꯨꯝꯕ ꯃꯃꯜ ꯌꯥꯝꯕ ꯄꯣꯠ ꯑꯃꯠꯇ ꯄꯤꯅꯤꯡꯉꯥꯏ ꯂꯩꯇꯦ꯫ ꯂꯩꯕꯥꯛ ꯂꯩꯃꯒꯤ ꯊꯧꯖꯥꯜ ꯌꯦꯡꯉꯨ꯫ ꯃꯥꯏꯔꯦꯜ ꯃꯔꯨꯁꯦ ꯈꯔ ꯈꯔ ꯄꯨꯖꯈꯣ꯫" ꯑꯁꯤ ꯍꯥꯏꯗꯨꯅ ꯑꯣꯖꯥꯅ ꯃꯈꯣꯏ ꯑꯅꯤꯗ ꯃꯥꯏꯔꯦꯜ ꯃꯔꯨ ꯈꯔ ꯈꯔ ꯄꯤꯕꯤꯔꯦ꯫ ꯑꯃꯨꯗꯤ ꯑꯣꯖꯥꯅ ꯄꯤꯕꯒꯤ ꯂꯧꯗꯕ ꯌꯥꯗꯕꯒꯤ ꯑꯗꯨꯛ ꯃꯥꯏꯔꯦꯜ ꯃꯔꯨꯁꯤꯡꯗꯨ ꯇꯟꯅ ꯇꯟꯅ ꯂꯧꯔꯝꯃꯤ꯫ ꯑꯗꯨꯕꯨ ꯑꯉꯧꯗꯤ ꯑꯣꯖꯥꯅ ꯊꯧꯖꯥꯟꯕꯤꯔꯕꯅꯤ ꯈꯟꯗꯨꯅ ꯍꯔꯥꯎ ꯍꯔꯥꯎ ꯂꯧꯗꯨꯅ ꯐꯤꯖꯤꯗ ꯆꯦꯠꯅ ꯀꯤꯁꯤꯜꯂꯦ꯫ ꯃꯗꯨꯗꯒꯤ ꯃꯈꯣꯏ ꯑꯅꯤ ꯑꯣꯖꯥ ꯈꯨꯔꯨꯝꯂꯝꯂꯒ ꯃꯌꯨꯝ ꯆꯠꯅꯕ ꯈꯣꯡꯁꯥꯜꯂꯛꯂꯦ꯫ ꯑꯁꯨꯝꯅ ꯈꯣꯡꯁꯥꯜꯂꯛꯄꯅ ꯑꯃꯨꯒ ꯑꯉꯧꯒ ꯃꯔꯨꯞ ꯑꯅꯤꯗꯨ ꯃꯌꯨꯝ ꯃꯌꯨꯝꯗ ꯌꯧꯅꯔꯦ꯫ ꯃꯇꯝ ꯀꯨꯏꯅ ꯀꯥꯏꯅꯔꯨꯔꯕ ꯃꯄꯨꯔꯣꯏꯕ ꯑꯃꯗꯤ ꯃꯄꯥ ꯍꯜꯂꯛꯄ ꯎꯕꯗ ꯃꯇꯨ ꯃꯆꯥ ꯄꯨꯝꯕ ꯍꯔꯥꯎꯕꯒꯤ ꯉꯝꯈꯩ ꯂꯩꯈꯤꯗ꯭ꯔꯦ꯫ ꯑꯗꯨꯕꯨ ꯃꯈꯣꯏ ꯑꯅꯤꯃꯛꯀꯤ ꯅꯨꯡꯉꯥꯏꯇꯕ ꯍꯥꯏꯕꯕꯨ ꯑꯉꯥꯡꯁꯤꯡꯒꯤꯗꯃꯛꯇ ꯀꯔꯤꯒꯨꯝꯕ ꯐꯤꯔꯣꯜꯃꯛꯇ ꯑꯣꯏꯔꯕꯁꯨ ꯅꯠꯇ꯭ꯔꯒ ꯄꯣꯠ ꯆꯩ ꯑꯃꯅꯤꯇꯐꯥꯎ ꯂꯩꯕꯤꯗꯨꯅ ꯄꯨꯔꯛꯇꯕ ꯑꯁꯤꯅꯤ꯫ ꯑꯃꯨꯗꯤ ꯃꯈꯣꯏꯗꯧ ꯁꯥꯎꯒꯠꯇꯨꯅ ꯑꯣꯖꯥꯅ ꯄꯤꯔꯛꯄ ꯃꯥꯏꯔꯦꯜ ꯈꯔꯗꯨ ꯌꯦꯅꯈꯥꯔꯣꯝꯗ ꯂꯪꯊꯣꯛꯈ꯭ꯔꯦ꯫ ꯑꯁꯣꯝꯗꯅ ꯑꯉꯧꯅ ꯃꯐꯤ ꯃꯔꯣꯜ ꯅꯤꯡꯊꯤꯖꯅ ꯍꯣꯡꯗꯣꯛꯂꯒ ꯃꯇꯨ ꯃꯆꯥꯒ ꯆꯥꯟꯅꯁꯤꯟꯅꯅ ꯋꯥꯔꯤ ꯁꯥꯃꯤꯟꯅꯔꯒ ꯃꯊ꯭ꯋꯥꯏ ꯅꯨꯡꯉꯥꯏꯅ ꯑꯣꯖꯥꯅ ꯄꯤꯔꯛꯄ ꯃꯥꯏꯔꯦꯜ ꯃꯔꯨ ꯈꯔꯗꯨ ꯀꯣꯝ ꯑꯃꯗ ꯇꯧꯔꯒ ꯎꯊꯤ ꯋꯥꯏꯊꯤ ꯃꯌꯥꯝ ꯍꯥꯞꯆꯤꯟꯗꯨꯅ ꯊꯥꯔꯦ꯫ ꯈꯔ ꯂꯩꯔꯒ ꯃꯥꯏꯔꯦꯟ ꯄꯥꯝꯕꯤ 10ꯃꯨꯛ ꯍꯧꯔꯛꯇꯨꯅ ꯃꯇꯥꯡ ꯇꯦꯟꯕ ꯃꯥꯏꯔꯦꯟ ꯃꯔꯤꯅ ꯂꯝꯄꯥꯛ ꯑꯃ ꯊꯜꯂꯦ꯫ ꯃꯄꯥꯜ ꯊꯨꯅ ꯁꯥꯗꯨꯅ ꯄꯤꯛꯇꯛ ꯄꯤꯛꯇꯛꯄ ꯁꯅꯥ ꯃꯥꯏꯔꯦꯜꯅ ꯃꯁꯤꯡ ꯈꯪꯗꯕ ꯃꯈꯩ ꯄꯥꯜꯂꯤ꯫ ꯅꯣꯡꯃꯒꯤ 5-10 ꯍꯦꯛ ꯍꯦꯛꯇꯨꯅ ꯀꯩꯊꯦꯜꯗ ꯄꯨꯔꯒ ꯌꯣꯟꯕꯗ ꯑꯉꯧ ꯆꯥꯕ ꯊꯛꯄ ꯋꯥꯠꯈꯤꯗ꯭ꯔꯦ꯫ ꯃꯃꯩꯗꯗꯤ ꯑꯉꯧ ꯁꯦꯠꯄ ꯆꯥꯕ ꯋꯥꯠꯇꯕ ꯃꯤ ꯑꯣꯏꯗꯨꯅ ꯅꯨꯡꯉꯥꯏ ꯌꯥꯏꯐꯅ ꯄꯥꯟꯈ꯭ꯔꯦ꯫ ꯑꯃꯨꯗꯤ ꯑꯣꯖꯥꯅ ꯄꯤꯔꯛꯄ ꯃꯥꯏꯔꯦꯜ ꯃꯔꯨꯗꯨ ꯊꯧꯑꯣꯏꯗꯅ ꯂꯪꯊꯣꯛꯈꯤꯕꯅꯤꯅ ꯍꯧꯔꯛꯄꯗ ꯃꯅꯥ ꯐꯧꯔꯥꯃꯨꯛ ꯄꯥꯛꯂꯒ ꯃꯇꯥꯡ ꯁꯥꯡꯅ ꯁꯥꯡꯅ ꯄꯥꯟꯗꯨꯅ ꯃꯔꯤ ꯆꯠꯈꯤꯕꯗꯨꯅ ꯏꯪꯈꯣꯜ ꯇꯪꯈꯥꯏ ꯑꯃ ꯁꯥꯡꯅ ꯆꯠꯈ꯭ꯔꯦ꯫ ꯃꯇꯣꯜ ꯋꯥꯏꯗ ꯃꯥꯏꯔꯦꯟ ꯁꯨꯞꯅꯒꯤ ꯑꯃꯈꯛꯇꯃꯛ ꯄꯥꯜꯂꯤ꯫ ꯃꯥꯏꯔꯦꯜ ꯑꯗꯨ ꯑꯁꯨꯝ ꯑꯁꯨꯝ ꯆꯥꯎꯈꯠꯂꯛꯄꯅ ꯑꯉꯛꯄ ꯐꯪꯂꯦ꯫ ꯆꯥꯎꯃꯟꯈ꯭ꯔꯦ, ꯈꯥꯏꯗꯣꯛꯇꯨꯅ ꯌꯦꯡꯁꯤ ꯍꯥꯏꯅ ꯌꯦꯡꯂꯨꯕꯗ ꯀꯣꯌꯦꯠ ꯆꯥꯎꯅ ꯌꯦꯠꯄ ꯍꯅꯨꯕ ꯑꯃ ꯆꯩꯁꯨ ꯑꯃ ꯁꯨꯔꯗꯨꯅ ꯃꯥꯏꯔꯦꯟ ꯃꯅꯨꯡꯗꯒꯤ ꯊꯣꯛꯂꯛꯂꯦ꯫ ꯍꯅꯨꯕ ꯑꯗꯨꯅ ꯑꯃꯨꯗ ꯑꯁꯨꯝꯅ ꯍꯥꯏꯔꯛꯏ, "ꯍꯥꯏ ꯅꯨꯄꯥ, ꯇꯦꯡꯕꯥꯟꯕꯁꯤꯗꯤ ꯊꯥꯕꯨ ꯊꯥꯖꯔꯕꯗꯤ ꯑꯐꯕ ꯉꯥꯛꯇꯅꯤ, ꯊꯥꯖꯕꯅ ꯂꯥꯟꯅꯕꯅꯤ꯫" ꯑꯁꯤ ꯍꯥꯏꯔꯝꯂꯒ ꯃꯃꯥꯏ ꯃꯃꯥꯡ ꯑꯣꯟꯗꯨꯅ ꯑꯗꯨꯝ ꯆꯠꯈ꯭ꯔꯦ꯫ ꯊꯥꯕꯨ ꯊꯥꯖꯔꯕꯗꯤ ꯑꯆꯝꯕ ꯄꯣꯠꯅ ꯁꯅꯥ ꯑꯣꯜꯂꯤ ꯍꯥꯏꯅꯕꯒꯨꯝ, ꯊꯥꯖꯕ ꯑꯉꯧꯒꯤ ꯃꯥꯏꯔꯦꯟ ꯃꯔꯨꯅ ꯁꯅꯥ ꯃꯥꯏꯔꯦꯟ ꯄꯥꯜꯂꯤ꯫ ꯊꯥꯖꯗꯕ ꯑꯃꯨꯒꯤꯅ ꯍꯅꯨꯕ ꯀꯣꯛꯌꯦꯠ ꯆꯥꯎ ꯑꯣꯜꯂꯒ ꯑꯔꯦꯝꯕꯗ ꯃꯥꯡꯈꯤ꯫ ꯊꯥꯏꯅ ꯃꯃꯥꯡꯉꯩꯗ ꯎꯃꯪ ꯑꯃꯗ ꯌꯥꯝꯅ ꯁꯤꯡꯈ꯭ꯔꯕ ꯂꯝꯍꯨꯏ ꯑꯃ ꯂꯩꯔꯝꯃꯤ꯫ ꯎꯃꯪ ꯑꯗꯨꯃꯛꯇꯗ ꯆꯥꯎꯔꯕ ꯂꯥꯏꯔꯦꯟ ꯑꯃꯁꯨ ꯃꯆꯥ ꯃꯌꯥꯝꯒ ꯂꯩꯔꯝꯃꯤ꯫ ꯅꯣꯡꯃꯗꯤ ꯂꯝꯍꯨꯏ ꯑꯗꯨꯅ ꯑꯁꯨꯝ ꯀꯣꯏꯊꯣꯔꯛꯄꯗ ꯂꯥꯏꯔꯦꯟ ꯃꯄꯤꯗꯨꯒ ꯃꯆꯥꯁꯤꯡꯒ ꯃꯆꯤꯟꯖꯥꯛ ꯊꯤꯔꯨꯕꯒꯤ ꯍꯜꯂꯛꯄꯗꯨ ꯍꯦꯛ ꯊꯦꯡꯅꯔꯨꯔꯦ꯫ ꯅꯣꯏ ꯄꯦꯜꯂꯕ ꯂꯥꯏꯔꯦꯟ ꯃꯆꯥꯁꯤꯡꯗꯨ ꯎꯕꯗ ꯂꯝꯍꯨꯏꯗꯨ ꯂꯥꯏꯔꯦꯟ ꯃꯆꯥꯁꯤꯡꯗꯨ ꯆꯥꯅꯤꯡꯕꯅ ꯃꯇꯤꯟ ꯀꯨꯠ ꯀꯨꯠ ꯍꯦꯛ ꯌꯣꯠꯂꯤ꯫ ꯃꯍꯥꯛꯅ ꯃꯇꯧ ꯀꯔꯝ ꯇꯧꯗꯨꯅ ꯂꯥꯏꯔꯦꯟ ꯃꯆꯥꯁꯤꯡ ꯑꯁꯤ ꯆꯥꯁꯤꯒꯦ ꯍꯥꯏꯕ ꯋꯥꯈꯜ ꯇꯧꯔꯦꯗꯣ꯫ ꯑꯁꯤꯡꯕ ꯂꯝꯍꯨꯏꯅꯤ, ꯌꯥꯝꯅ ꯊꯨꯅ ꯂꯧꯁꯤꯡ ꯑꯃ ꯄꯨꯊꯣꯛꯂꯦ꯫ ꯂꯥꯏꯔꯦꯟ ꯃꯄꯤ ꯑꯃꯗꯤ ꯃꯆꯥꯁꯤꯡꯅ ꯂꯥꯛꯀꯗꯕ ꯂꯝꯕꯤ ꯑꯗꯨꯗ ꯂꯝꯍꯨꯏꯅ ꯐꯝꯂꯗꯨꯅ ꯂꯥꯏꯔꯤꯛ ꯍꯩꯕ ꯁꯥꯔꯗꯨꯅ ꯆꯩꯇꯦꯛ ꯑꯃ ꯄꯥꯏꯔꯒ ꯂꯩꯕꯥꯛꯇ ꯀꯔꯤ ꯀꯔꯤꯅꯣ ꯈꯣꯠꯂꯗꯨꯅ ꯂꯥꯏꯔꯤꯛ ꯇꯧꯕ ꯁꯥꯗꯨꯅ ꯂꯩꯔꯦ꯫ ꯃꯗꯨ ꯎꯕꯗ ꯂꯥꯏꯔꯦꯟ ꯃꯄꯤꯗꯨꯅ ꯑꯁꯨꯝꯅ ꯍꯪꯂꯛꯏ, "ꯏꯇꯥꯎ ꯂꯝꯍꯨꯏ, ꯀꯔꯤꯅꯣ ꯇꯧꯔꯤꯗꯨꯕꯨ?" ꯂꯝꯍꯨꯏꯅ ꯑꯁꯨꯝꯅ ꯈꯨꯝꯂꯛꯏ, "ꯏꯇꯥꯎ, ꯄꯥꯟꯖꯤ ꯌꯦꯡꯂꯤꯕꯅꯤꯅꯦ꯫" "ꯄꯥꯟꯖꯤꯗꯤ ꯀꯃꯥꯏꯅ ꯌꯦꯡꯉꯤ?" "ꯏꯇꯥꯎ, ꯂꯥꯏꯔꯤꯛ ꯇꯝꯃꯒ ꯍꯩꯔꯒ ꯌꯦꯡꯒꯗꯕꯅꯤ꯫" ꯂꯝꯍꯨꯏꯒꯤ ꯋꯥꯗꯨ ꯇꯥꯕꯗ ꯂꯥꯏꯔꯦꯟꯗꯨ ꯃꯆꯥꯁꯤꯡꯕꯨ ꯄꯥꯟꯖꯤ ꯌꯦꯡꯕ ꯍꯩꯅꯅꯕ ꯂꯥꯏꯔꯤꯛ ꯇꯝꯍꯟꯅꯤꯡꯂꯝꯃꯤ꯫ ꯉꯥꯏꯍꯥꯛ ꯋꯥꯈꯜ ꯇꯧꯔꯒ ꯂꯥꯏꯔꯦꯟꯅ ꯑꯁꯨꯝꯅ ꯍꯥꯏꯔꯛꯏ, "ꯏꯇꯥꯎ, ꯑꯩꯒꯤ ꯏꯆꯥ ꯃꯌꯥꯝꯁꯦ ꯄꯥꯟꯖꯤ ꯌꯦꯡꯕ ꯍꯩꯅꯅꯕ ꯂꯥꯏꯔꯤꯛ ꯈꯔ ꯇꯝꯕꯤꯌꯨꯅꯦ꯫" ꯂꯥꯏꯔꯦꯟꯒꯤ ꯋꯥꯗꯨ ꯇꯥꯕꯗ ꯂꯝꯍꯨꯏꯗꯤ ꯏꯔꯨꯖꯅꯤꯡꯕꯒ ꯊꯣꯡꯒ꯭ꯔꯥ ꯇꯦꯛꯄꯒ ꯃꯥꯟꯅꯈ꯭ꯔꯦ꯫ ꯃꯄꯨꯛꯅꯤꯡꯗ ꯍꯔꯥꯎꯕꯅ ꯂꯣꯏꯔꯦ꯫ ꯑꯗꯨꯕꯨ ꯑꯁꯤꯡꯕꯅꯤꯅ ꯇꯥ ꯇꯧꯁꯤꯟꯅꯩ꯫ ꯑꯁꯨꯝꯅ ꯍꯥꯏꯔꯛꯏ, "ꯈꯪꯗꯦꯅꯦ, ꯑꯩꯕꯨ ꯊꯕꯛ ꯆꯤꯟꯕꯁꯤꯅ ꯀꯨꯊꯤ ꯌꯦꯡꯕ ꯀꯔꯤ ꯇꯧꯕ ꯃꯌꯥꯝ ꯑꯃ ꯂꯩꯕꯁꯤꯗ ꯃꯇꯝꯕꯨ ꯁꯪꯒꯅꯤ ꯍꯥꯏꯕ ꯊꯥꯖꯗꯦꯅꯦ ꯃꯔꯨꯞ꯫" "ꯑꯦ, ꯑꯗꯨ ꯑꯣꯏꯔꯕꯁꯨ ꯅꯆꯥꯅꯤ ꯈꯟꯕꯤꯌꯨ, ꯇꯝꯕꯤꯗꯕ ꯌꯥꯗꯕꯅꯤ꯫ ꯑꯩꯗꯤ ꯂꯥꯏꯔꯤꯛ ꯍꯩꯕ ꯄꯥꯟꯖꯤ ꯌꯦꯡꯕꯀ ꯍꯥꯏꯕꯁꯤ ꯑꯣꯟꯊꯣꯛꯅ ꯄꯥꯝꯖꯈ꯭ꯔ ꯄꯣꯠꯅꯤ꯫ ꯏꯇꯥꯎ ꯌꯨꯝꯗ ꯑꯗꯨꯝ ꯂꯩꯕꯤꯌꯨ, ꯑꯩ ꯑꯉꯥꯡꯁꯤꯡ ꯊꯥꯖꯔꯛꯀꯦ꯫ ꯑꯌꯨꯛ ꯈꯨꯗꯤꯡꯒꯤ ꯈꯔ ꯈꯔ ꯇꯝꯕꯤꯌꯨ꯫" ꯂꯥꯏꯔꯦꯟꯒꯤ ꯋꯥꯁꯤ ꯇꯥꯕꯗ ꯂꯝꯍꯨꯏ ꯍꯔꯥꯎꯕꯒꯤ ꯉꯝꯈꯩ ꯂꯩꯈꯤꯗ꯭ꯔꯦ꯫ ꯑꯗꯨꯕꯨ ꯎꯠꯇꯤ ꯎꯠꯊꯣꯛꯇꯦ꯫ ꯈꯔ ꯇꯟꯕ ꯂꯦꯝꯊꯣꯛꯄ ꯁꯥꯖꯤꯟꯅꯗꯨꯅ ꯑꯁꯨꯝꯅ ꯍꯥꯏꯔꯛꯏ, "ꯍꯣꯏ ꯏꯇꯥꯎ, ꯌꯦꯡꯕ ꯍꯥꯏꯕꯗꯨꯅꯤ꯫" ꯑꯁꯤ ꯍꯥꯏꯔꯝꯂꯒ ꯂꯝꯍꯨꯏꯗꯨ ꯆꯠꯈ꯭ꯔꯦ꯫ ꯃꯊꯪꯒꯤ ꯅꯨꯃꯤꯠꯇꯅꯤ ꯅꯣꯡꯉꯥꯜꯂꯛꯄꯗ ꯂꯥꯏꯔꯦꯟ ꯃꯆꯥꯁꯤꯡꯗꯨ ꯂꯝꯍꯨꯏꯒꯤ ꯃꯌꯨꯝꯗ ꯂꯥꯏꯔꯤꯛ ꯇꯝꯕ ꯂꯥꯛꯂꯝꯃꯤ꯫ ꯂꯝꯍꯨꯏꯅ ꯀꯔꯤ ꯀꯔꯤꯅꯣ ꯈꯔ ꯇꯥꯛꯁꯤꯟꯅꯔꯒ ꯑꯁꯨꯝꯅ ꯍꯥꯏꯔꯝꯃꯤ, "ꯉꯁꯤꯗꯤ ꯂꯣꯏꯔꯁꯤ ꯑꯉꯥꯡꯁꯥ, ꯍꯌꯦꯡ ꯉꯟꯇꯥ ꯂꯥꯛꯎ꯫" ꯑꯁꯤ ꯍꯥꯏꯔꯒ ꯂꯥꯏꯔꯦꯟ ꯃꯆꯥꯁꯤꯡꯗꯨ ꯊꯥꯗꯣꯛꯈ꯭ꯔꯦ꯫ ꯂꯥꯏꯔꯦꯟ ꯃꯆꯥꯁꯤꯡꯗꯨꯅ ꯊꯣꯡ ꯑꯈꯨꯕ ꯑꯗꯨꯗ ꯃꯊꯪ ꯃꯊꯪ ꯑꯃꯃꯝ ꯊꯣꯛꯈꯤꯕꯗ ꯂꯝꯍꯨꯏꯅ ꯃꯃꯩ ꯏꯊꯪ ꯊꯪꯕꯗꯨ ꯐꯥꯔꯒ ꯆꯥꯊꯣꯛꯈ꯭ꯔꯦ꯫ ꯑꯁꯨꯝ ꯇꯧ ꯇꯧꯗꯨꯅ ꯅꯨꯃꯤꯠ ꯈꯨꯗꯤꯡꯒꯤ ꯃꯅꯤꯡ ꯏꯊꯪ ꯊꯪꯕ ꯑꯃꯃꯝ ꯐꯥꯗꯨꯅ ꯆꯥꯔꯛꯄꯅ ꯂꯥꯏꯔꯦꯟ ꯃꯆꯥ ꯑꯃꯠꯇ ꯂꯩꯇ꯭ꯔꯦ꯫ ꯂꯝꯍꯨꯏꯒꯤ ꯈꯌꯥꯠꯇ ꯂꯣꯏꯅ ꯆꯪꯈ꯭ꯔꯦ꯫ ꯑꯁꯤꯡꯕ ꯂꯝꯍꯨꯏꯗꯤ ꯅꯨꯃꯤꯠ ꯈꯨꯗꯤꯡꯒꯤ ꯑꯌꯨꯛꯇ ꯂꯥꯏꯔꯦꯟ ꯃꯆꯥ ꯑꯃꯃꯝ ꯆꯔꯥ ꯇꯝ ꯇꯝꯗꯨꯅ ꯆꯥꯔꯛꯄꯅ ꯃꯁꯥ ꯑꯗꯨ ꯑꯣꯛꯄꯤꯃꯨꯛ ꯅꯣꯏꯔꯦ꯫ ꯑꯄꯪꯕ ꯂꯥꯏꯔꯦꯟꯗꯤ ꯄꯣꯠꯃꯥꯡ ꯂꯣꯜꯂꯒ ꯈꯪꯏ ꯍꯥꯏꯕꯒꯨꯝ, ꯃꯆꯥ ꯃꯌꯥꯝ ꯃꯥꯡꯈ꯭ꯔꯕ ꯃꯇꯨꯡꯗ ꯂꯝꯍꯨꯏꯒꯤ ꯂꯧꯁꯤꯡꯗꯨ ꯈꯪꯂꯛꯂꯦꯗꯣ꯫ ꯅꯣꯡꯃ ꯑꯌꯨꯛ ꯑꯃꯗꯤ ꯂꯝꯍꯨꯏ ꯍꯥꯠꯀꯅꯤ ꯍꯥꯏꯗꯨꯅ ꯂꯥꯏꯔꯦꯟꯗꯨꯅ ꯂꯝꯍꯨꯏ ꯃꯀꯣꯟꯗ ꯆꯪꯂꯛꯇꯨꯅ ꯀꯣꯏꯊꯤ ꯊꯤꯔꯛꯂꯤ꯫ ꯑꯁꯤꯡꯕ ꯂꯝꯍꯨꯏꯅ ꯃꯁꯤ ꯍꯥꯟꯅ ꯈꯪꯂꯗꯨꯅ ꯅꯥꯊꯩꯗꯨꯅ ꯂꯩꯔꯤ꯫ ꯂꯥꯏꯔꯦꯟꯅ ꯂꯩꯔꯤꯉꯩꯗ ꯂꯝꯍꯨꯏꯗꯨ ꯂꯥꯛꯂꯦ꯫ ꯑꯗꯨꯕꯨ ꯑꯁꯤꯡꯕ ꯁꯥꯅꯤꯅ ꯆꯤꯡꯅꯔꯗꯨꯅ ꯌꯨꯝꯂꯣꯝꯗ ꯑꯣꯟꯁꯤꯜꯂꯒ, "ꯍꯣ ꯌꯨꯝ, ꯍꯣ ꯌꯨꯝ" ꯍꯥꯏꯗꯨꯅ ꯍꯟꯅ ꯍꯟꯅ ꯀꯧꯔꯛꯄꯗ, ꯑꯍꯥꯟꯕꯗ ꯈꯨꯝꯂꯝꯗꯕ ꯂꯥꯏꯔꯦꯟꯗꯣ ꯑꯀꯣꯟꯕꯗꯗꯤ ꯈꯨꯝꯕꯅ ꯆꯨꯝꯗꯧ ꯃꯥꯜꯂꯦ ꯍꯥꯏꯗꯨꯅ, "ꯍꯣꯏ ꯂꯩꯌꯦ, ꯆꯪꯕꯤꯔꯛꯑꯣ" ꯍꯥꯏꯅ ꯈꯨꯝꯂꯨꯔꯦ꯫ ꯃꯗꯨ ꯇꯥꯕꯗ ꯂꯝꯍꯨꯏꯅ ꯌꯦꯛꯅꯕ ꯂꯩꯔꯦ ꯍꯥꯏꯗꯨꯅ ꯃꯃꯩ ꯊꯦꯛꯀꯠꯇꯨꯅ ꯆꯦꯟꯈ꯭ꯔꯦ꯫ ꯂꯧꯁꯤꯡ ꯁꯤꯡꯕ ꯇꯥꯠ ꯍꯩꯕ ꯂꯝꯍꯨꯏꯅ ꯅꯥꯟꯊꯣꯛꯇꯨꯅ ꯃꯊ꯭ꯋꯥꯏ ꯍꯤꯡꯅꯕ ꯆꯦꯟꯈ꯭ꯔꯕꯗ, ꯂꯥꯏꯔꯦꯟꯗꯣ ꯃꯊ꯭ꯋꯥꯏ ꯆꯥꯛꯅ ꯂꯩꯍꯧꯏ꯫ "ꯆꯥ, ꯂꯥꯛꯆꯩꯗ!" ꯑꯁꯤ ꯍꯥꯏꯔꯝꯂꯒ ꯂꯥꯏꯔꯦꯟꯗꯨ ꯃꯀꯣꯜ ꯇꯝꯅ ꯆꯠꯈꯤꯗꯨꯅ ꯇꯟꯖꯥ ꯆꯥꯕ ꯑꯃ ꯉꯥꯏꯗꯨꯅ ꯂꯩꯈ꯭ꯔꯦ꯫ ꯅꯣꯡꯃꯗꯤ ꯇꯨꯔꯦꯟ ꯋꯥꯡꯃꯗ ꯂꯝꯍꯨꯏꯗꯣ ꯇꯨꯔꯦꯜ ꯂꯥꯜꯂꯛꯀꯗꯕꯒꯤ ꯁꯦꯝ ꯁꯥꯗꯨꯅ ꯂꯩꯕꯗꯨ ꯂꯥꯏꯔꯦꯟꯗꯨꯅ ꯍꯦꯛ ꯎꯔꯨꯔꯦ꯫ ꯂꯥꯏꯔꯦꯟꯗꯨ ꯃꯄꯨꯛꯅꯤꯡꯗ ꯑꯁꯨꯝꯅ ꯈꯜꯂꯤ, "ꯅꯨꯡꯉꯥꯏꯔꯦꯗ ꯉꯁꯤꯗꯤ, ꯇꯟꯖꯥ ꯆꯥꯔꯦ꯫ ꯂꯝꯍꯨꯏꯗꯤ ꯑꯄꯨꯝ ꯑꯁꯥ ꯌꯥꯝꯅ ꯄꯥꯝꯕꯅꯤ꯫ ꯑꯗꯨꯅꯗꯤ ꯑꯩ ꯁꯟ ꯑꯁꯤꯕ ꯁꯥꯔꯒ ꯃꯥꯅ ꯂꯦꯞꯂꯤꯕ ꯃꯄꯥ ꯑꯁ꯭ꯋꯥꯏꯗ ꯇꯥꯎꯔꯨꯔꯒꯦ꯫" ꯑꯁꯤ ꯈꯟꯗꯨꯅ ꯂꯥꯏꯔꯦꯟꯗꯨꯅ ꯁꯟ ꯑꯁꯤꯕ ꯁꯥꯔꯗꯨꯅ ꯇꯨꯔꯦꯜꯒꯤ ꯏꯆꯦꯜꯗꯨꯗ ꯑꯁꯨꯝ ꯇꯥꯎꯊꯔꯛꯇꯨꯅ ꯂꯝꯍꯨꯏꯅ ꯂꯩꯔꯤꯕ ꯃꯄꯥ ꯑꯗꯨ ꯌꯧꯔꯛꯂꯦ꯫ ꯇꯥꯎꯊꯔꯛꯂꯤꯕ ꯁꯟ ꯑꯁꯤꯕꯗꯨ ꯎꯕꯗ ꯑꯁꯤꯡꯕ ꯂꯝꯍꯨꯏꯅ ꯂꯧꯁꯤꯡ ꯇꯧꯗꯨꯅ ꯃꯥꯒꯤ ꯆꯤꯡꯅꯕ ꯀꯣꯛꯅꯕ ꯑꯁꯨꯝꯅ ꯍꯥꯏꯔꯛꯂꯝꯃꯤ, "ꯍꯣ ꯁꯟ ꯑꯁꯤꯕ, ꯁꯣꯝꯗ ꯂꯥꯎ, ꯑꯩꯒꯤ ꯅꯥꯛꯇ ꯆꯪꯁꯤꯜꯂꯛꯎ꯫" ꯂꯝꯍꯨꯏꯅ ꯀꯧꯕꯗꯨ ꯇꯥꯕꯗ ꯑꯄꯪꯕ ꯂꯥꯏꯔꯦꯟꯗꯣ ꯂꯝꯍꯨꯏ ꯃꯅꯥꯛꯇ ꯇꯞꯅ ꯇꯞꯅ ꯆꯪꯁꯤꯜꯂꯛꯂꯦ꯫ ꯃꯗꯨ ꯎꯕꯗ ꯂꯝꯍꯨꯏꯅ ꯑꯁꯨꯝꯅ ꯊꯤꯅ ꯆꯩꯔꯛꯏ, "ꯑꯄꯪꯕ ꯂꯥꯏꯔꯦꯟ, ꯅꯪꯅ ꯇꯧꯖ ꯁꯥꯔꯤꯕꯗꯣ ꯑꯩ ꯂꯣꯏꯅ ꯈꯪꯏ꯫ ꯑꯄꯪꯕ ꯅꯍꯥꯛꯅ ꯑꯁꯤꯡꯕ ꯂꯝꯍꯨꯏ ꯑꯩꯕꯨ ꯍꯥꯠꯀꯅꯤ ꯍꯣꯠꯅꯖꯕ ꯁꯥꯔꯤ꯫ ꯅꯇꯧꯗꯨꯅꯅꯤꯅꯦ ꯅꯆꯥꯁꯤꯡ ꯑꯩꯅ ꯂꯣꯏꯅ ꯆꯥꯊꯣꯛꯄꯤꯕꯗꯣ꯫" ꯑꯁꯤ ꯍꯥꯏꯔꯝꯂꯒ ꯂꯝꯍꯨꯏꯗꯣ ꯆꯠꯈ꯭ꯔꯦ꯫ ꯂꯥꯏꯔꯦꯟꯗꯨꯗꯤ ꯇꯛꯁꯤ ꯁꯣꯟꯗꯨꯅ ꯂꯩꯍꯧꯔꯦ꯫ ꯅꯣꯡꯃꯁꯨ ꯎꯃꯪꯗ ꯂꯝꯍꯨꯏꯅ ꯃꯆꯤꯟꯖꯥꯛ ꯊꯤꯕ ꯁꯨꯝ ꯊꯣꯔꯛꯄꯗ ꯂꯥꯏꯔꯦꯟꯗꯨ ꯀꯣꯛ ꯍꯦꯛ ꯊꯦꯡꯅꯔꯦ꯫ ꯑꯅꯤꯗꯨ ꯃꯤꯠꯆꯥꯟꯅꯗꯨꯅ ꯃꯃꯥꯏ ꯃꯃꯥꯏ ꯉꯥꯏꯍꯥꯛꯇꯪ ꯑꯣꯟꯁꯤꯟꯅꯗꯨꯅ ꯂꯩꯔꯝꯕꯗꯒꯤ ꯂꯝꯍꯨꯏꯅ, "ꯉꯁꯤꯗꯤ ꯑꯩ ꯂꯥꯏꯔꯦꯟꯅ ꯎꯝꯗꯨꯅ ꯁꯤꯕ ꯇꯥꯔꯦ" ꯈꯟꯗꯨꯅ ꯃꯥꯅ ꯂꯥꯛꯄ ꯂꯝꯕꯤꯗꯨꯗ ꯍꯟꯗꯨꯅ ꯃꯅꯤꯡ ꯇꯦꯛꯊꯣꯛꯇꯨꯅ ꯑꯃꯨꯛꯇꯪ ꯆꯦꯟꯈꯤꯕꯕꯨ ꯂꯥꯏꯔꯦꯟꯁꯨ ꯁꯠ ꯇꯥꯟꯅꯈꯤ꯫ ꯂꯥꯏꯔꯦꯟꯅ ꯃꯣꯡꯁꯣꯡ ꯃꯌꯥꯝ ꯁꯝꯗꯨꯅ ꯖꯤꯔꯤ ꯖꯤꯔꯤ ꯇꯥꯟꯅꯔꯛꯄꯗ ꯐꯪꯂꯗꯨꯅ ꯂꯝꯍꯨꯏꯒꯤ ꯃꯃꯩ ꯑꯗꯨ ꯃꯈꯣꯛ ꯌꯧꯅ ꯎꯝꯁꯤꯟꯈ꯭ꯔꯦ꯫ ꯂꯝꯍꯨꯏ ꯆꯦꯟꯕ ꯉꯝꯗꯅ ꯍꯥꯏꯔꯪ ꯍꯥꯏꯔꯪ ꯇꯧꯗꯨꯅ ꯂꯩꯔꯦ꯫ ꯁꯤꯔꯅꯤ ꯈꯪꯂꯕꯗ ꯃꯁꯥ ꯀꯟꯅꯅꯕ ꯄꯥꯏꯔꯛꯀꯤ ꯂꯧꯁꯤꯡ ꯑꯃ ꯄꯨꯊꯣꯛꯇꯨꯅ ꯂꯝꯍꯨꯏꯅ ꯑꯁꯨꯝꯅ ꯍꯥꯏꯔꯛꯏ, "ꯏꯃꯩ ꯅꯠꯇꯦ, ꯇꯧꯔꯥꯅꯤ꯫" ꯑꯁꯨꯝꯅ ꯍꯦꯛ ꯍꯥꯏꯔꯛꯄ ꯑꯗꯨꯗ ꯂꯥꯏꯔꯦꯟꯅ ꯊꯥꯖꯔꯗꯨꯅ ꯃꯥꯅ ꯎꯝꯂꯝꯕ ꯂꯝꯍꯨꯏꯒꯤ ꯃꯃꯩ ꯑꯗꯨ ꯈꯪꯊꯥ ꯍꯦꯛ ꯊꯥꯗꯣꯛꯄꯗ ꯂꯝꯍꯨꯏꯗꯨ ꯐ꯭ꯔꯪ ꯍꯧꯗꯨꯅ ꯆꯦꯟꯈ꯭ꯔꯦ꯫ ꯈꯔ ꯆꯦꯜꯂꯒ ꯂꯦꯞꯇꯨꯅ ꯂꯥꯏꯔꯦꯟꯂꯣꯝꯗ ꯑꯣꯟꯁꯤꯜꯂꯒ ꯂꯝꯍꯨꯏꯅ ꯑꯁꯨꯝꯅ ꯂꯥꯎꯔꯛꯏ, "ꯇꯧꯔꯥ ꯅꯠꯇꯦ, ꯏꯃꯩꯅꯦ!" ꯑꯁꯨꯝꯅ ꯍꯥꯏꯔꯝꯂꯒ ꯂꯝꯍꯨꯏꯗꯨ ꯆꯦꯟꯈ꯭ꯔꯦ꯫ ꯂꯥꯏꯔꯦꯟꯗꯨ ꯁꯥꯎꯅ ꯑꯃꯨꯛꯇꯪ ꯍꯧꯗꯨꯅ ꯇꯥꯟꯅꯕꯕꯨ ꯐꯪꯗ꯭ꯔꯦ꯫ ꯀꯥꯟꯅꯔꯔꯣꯏ ꯈꯜꯂꯗꯨꯅ ꯂꯥꯏꯔꯦꯟꯗꯨ ꯂꯝꯍꯨꯏꯒꯤ ꯃꯊꯛꯇ ꯂꯃꯟ ꯈꯨꯝꯒꯦ ꯍꯣꯠꯅꯔꯝꯕꯗꯨ ꯃꯗꯨꯒꯤ ꯅꯨꯃꯤꯠꯇꯨꯗꯒꯤ ꯇꯣꯛꯈ꯭ꯔꯦ꯫ ꯐꯠꯇ ꯂꯧꯁꯤꯡꯗ ꯍꯩꯅꯕ ꯀꯥꯡꯕꯨꯗꯤ ꯃꯇꯝ ꯂꯩꯕ ꯈꯤꯕꯤꯛꯇ ꯐꯠꯇ ꯂꯧꯁꯤꯡꯗ ꯇꯧꯗꯨꯅ ꯂꯩ꯫ ꯂꯝꯍꯨꯏꯅ ꯐꯠꯇ ꯂꯧꯁꯤꯡ ꯇꯧꯗꯨꯅ ꯂꯥꯏꯔꯦꯟꯕꯨ ꯍꯟꯅ ꯍꯟꯅ ꯃꯥꯏꯊꯤꯕ ꯄꯤꯈꯤ꯫